ꯌꯨꯝꯗ ꯒꯝꯂꯥ ꯑꯃꯅꯤ ꯊꯥꯔꯒ ꯒ꯭ꯂꯣꯞꯀ ꯎꯞꯇꯅ ꯀꯥꯇꯤꯒꯗꯣ ꯁ꯭ꯄꯤꯔꯤꯠꯅꯒ ꯆꯥꯝꯊꯣꯛꯇꯅ ꯑꯗꯩꯗꯤ ꯀꯩꯅꯣ ꯇꯧꯔꯤꯗꯣ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯁꯤꯗ ꯍꯧꯖꯤꯛ ꯀꯥꯞꯄꯤꯁꯤꯁꯨ 2.7Kꯗꯅꯦꯕ ꯀꯥꯞꯄꯤꯁꯦ꯫ ꯉꯔꯥꯡꯁꯨ 2.7Kꯗ ꯀꯥꯞꯄꯦ ꯑꯩ꯫ ꯑꯗꯨꯒ ꯑꯩꯁꯦ ꯍꯔꯥꯎꯔꯦ, ꯍꯥꯏꯗꯤ ꯚꯤꯗꯤꯑꯣꯁꯦ 2.7Kꯗ, ꯍꯥꯏꯗꯤ 1080p ꯀꯥꯞꯄꯕꯅꯤꯅ ꯚꯤꯗꯤꯑꯣꯁꯦ ꯍꯥꯏꯗꯤ ꯌꯨꯇ꯭ꯌꯨꯕꯇ ꯊꯣꯛꯂꯛꯄ ꯀꯥꯟꯗꯁꯨ ꯈꯔꯁꯨ ꯀꯩꯅꯣ ꯇꯧ, ꯍꯦꯟꯅꯁꯨ ꯁꯦꯡꯒꯠꯂꯅꯦꯅ꯫ ꯑꯗꯨꯒ ꯑꯞꯂꯣꯗ ꯇꯧꯕꯗ ꯑꯩꯁꯨ ꯈꯪꯗ꯭ꯔꯕꯅꯤꯅ ꯀꯣꯟꯅ ꯈꯪꯉꯛꯑꯕ꯫ ꯑꯞꯂꯣꯗ ꯇꯧꯕ ꯀꯥꯟꯗꯗꯤ ꯁꯦꯠꯇꯤꯡꯗꯗꯤ 1080pꯗꯒꯤ ꯍꯦꯟꯒꯅꯣꯅ ꯁꯦꯠꯇꯤꯡꯗ ꯂꯤꯃꯤꯇꯦꯁꯟ ꯑꯩꯅ ꯊꯝ ꯂꯩꯔꯝꯃꯦꯕꯀꯣ꯫ ꯀꯣꯟꯅ ꯊꯥꯒꯠꯄ ꯂꯣꯏꯔꯀꯥꯟꯗ ꯈꯪꯉꯛꯑꯦ, ꯍꯩꯁ, 2.7Kꯅ ꯊꯣꯛꯂꯛꯇ꯭ꯔꯤꯁꯦ ꯁꯦꯠꯇꯤꯡꯗ ꯑꯃ ꯁꯦꯝꯒꯗꯕ ꯑꯃ ꯁꯣꯏꯗꯅꯃꯛꯀꯤ ꯂꯩꯔꯝꯒꯅꯦꯅ ꯍꯥꯏꯕꯒ ꯌꯦꯡꯕꯒ ꯂꯩ ꯂꯩꯔꯝꯃꯦ꯫ 1080pꯗ ꯑꯩꯅ ꯂꯤꯃꯤꯇꯦꯁꯟ ꯊꯝ ꯂꯩꯔꯝꯃꯦꯕꯀꯣ꯫ ꯑꯗꯨꯕꯨꯗꯤ ꯍꯧꯖꯤꯛꯄꯨꯗꯤ ꯁꯦꯝꯗꯣꯛꯈ꯭ꯔꯦ ꯉꯔꯥꯡ꯫ ꯑꯗꯨꯅ ꯑꯦꯅꯤ ꯑꯩꯅ 1080pꯗ, 2.7Kꯗ ꯀꯥꯞꯀꯦꯔꯥ, 4Kꯗ ꯀꯥꯞꯀꯦꯔꯥ, ꯑꯞꯂꯣꯗ ꯇꯧꯕ ꯀꯥꯟꯗꯗꯤ ꯑꯗꯨꯝ ꯐꯨꯜ ꯀ꯭ꯋꯥꯂꯤꯇꯤꯗ ꯐꯪꯉꯛꯑꯅꯦꯕꯀꯣ꯫ ꯍꯣꯔꯦꯟꯗꯤ ꯑꯗꯨꯝ 2.7Kꯗ ꯑꯗꯨꯝ ꯐꯪꯉꯛꯑꯅꯦꯕ꯫ ꯑꯗꯨꯅ ꯈꯪꯗꯕꯒꯁꯦ ꯍꯥꯟꯅ ꯔꯤꯁꯔꯁ ꯇꯧꯍꯧꯗꯗꯤꯕꯀꯣ꯫ ꯑꯩꯗꯤ ꯉꯔꯥꯡꯗꯤ ꯍꯔꯥꯎꯔꯨꯔꯕꯅꯦ꯫ ꯑꯗꯣ ꯍꯣꯔꯦꯟꯗꯤ 2.7Kꯗ ꯐꯪꯉꯛꯑꯅꯤ꯫ ꯃꯌꯥꯝ ꯌꯦꯡꯕꯤꯔꯣ, ꯚꯤꯗꯤꯑꯣ ꯀ꯭ꯋꯥꯂꯤꯇꯤ ꯀꯃꯥꯏꯅ ꯇꯧꯒꯦꯅ, ꯀꯌꯥꯝꯅ ꯍꯦꯟꯒꯠꯂꯤ ꯍꯦꯟꯒꯠꯇꯦꯗꯣ, ꯁꯦꯡꯕ ꯁꯦꯡꯗꯕꯗꯣꯀꯣ꯫ ꯏꯆꯥꯅꯨꯄꯥ ꯀ꯭ꯂꯥꯁ ꯋꯥꯔꯛ ꯁꯤꯜꯂꯤꯌꯦ ꯍꯤꯟꯗꯤꯒꯤꯀꯣ꯫ ꯑꯗꯨꯒ ꯑꯩꯁꯦ ꯀꯩꯅꯣꯝ ꯅꯤꯡꯁꯤꯡꯉꯛꯑꯕ, ꯑꯩꯈꯣꯏꯒꯤ ꯄꯣꯠꯁꯦ ꯑꯇꯩ ꯗꯤꯚꯥꯏꯁꯀꯤꯗꯤ ꯈꯪꯗ꯭ꯔꯦ, ꯑꯇꯩ ꯀꯝꯄꯅꯤꯒꯤꯗꯤ, ꯑꯦꯄꯜꯒꯤꯗꯤ ꯔꯤꯐꯔꯕꯤꯁꯁꯨ ꯐꯪꯉꯤꯗꯅ, ꯑꯗꯨꯗ ꯑꯗꯨꯝ ꯀꯃꯦꯟꯇꯒ ꯑꯗꯨꯝ ꯑꯣꯟꯂꯥꯏꯟꯗ ꯌꯥꯎꯕꯗꯣ ꯐ꯭ꯂꯤꯞꯀꯥꯔꯠꯇꯤ ꯑꯅꯝꯕꯅ ꯔꯤꯐꯔꯕꯤꯁ ꯑꯣꯏꯔꯝꯒꯅꯤ ꯀꯥꯟꯅꯒꯨꯝꯕ ꯑꯗꯨꯃꯥꯏꯅ ꯍꯥꯏꯔꯤꯗꯅ꯫ ꯑꯩ ꯍꯥꯟꯅ ꯂꯣꯏꯅꯃꯛ ꯊꯤꯌꯦꯕꯀꯣ, ꯀꯨꯏꯔꯦ ꯁꯤꯗꯤ ꯊꯤꯕ꯫ ꯑꯗꯨ ꯒꯨꯒꯜꯗ ꯐꯪꯕ ꯀꯥꯟꯗ ꯃꯣꯏꯅ ꯍꯥꯏꯔꯤꯁꯦ ꯃꯣꯗꯦꯜ ꯅꯝꯕꯔꯁꯦ ꯑꯦꯄꯜ ꯗꯤꯚꯥꯏꯁꯀꯤꯅꯤꯀꯣ, ꯑꯩ ꯑꯇꯩꯒꯤꯗꯤ ꯈꯪꯗꯦꯀꯣ꯫ ꯑꯗꯨꯒ ꯑꯦꯄꯜ ꯗꯤꯚꯥꯏꯁꯇꯁꯨ ꯑꯩꯅ ꯁꯤꯖꯤꯟꯅꯩꯁꯦ ꯑꯣꯟꯂꯤ ꯑꯩꯒꯤ ꯑꯥꯏꯐꯣꯟꯒ ꯑꯥꯏꯄꯦꯗꯀꯅꯦꯕ, ꯑꯇꯩꯗꯤ ꯑꯩ ꯂꯩꯇꯦ, ꯁꯤꯖꯤꯟꯅꯗꯦ, ꯈꯪꯁꯨ ꯈꯪꯗꯦ ꯀꯣ, ꯑꯇꯩ ꯃꯦꯛꯕꯨꯛ ꯅꯨꯡꯒꯤꯗꯤ꯫ ꯑꯗꯨꯒ ꯁꯤꯒꯤ ꯃꯣꯏꯅ ꯍꯥꯏꯔꯤꯁꯦ ꯑꯩꯅ ꯒꯨꯒꯜꯗ ꯁꯔꯆ ꯇꯧꯕ ꯀꯥꯟꯗ ꯃꯣꯗꯦꯜ ꯅꯝꯕꯔꯁꯦ Mꯅ ꯍꯧꯔꯒꯗꯤ, ꯃꯣꯗꯦꯜ ꯅꯝꯕꯔꯁꯦ ꯑꯅꯤ ꯊꯣꯛꯑꯦꯕꯀꯣ, Mꯅ ꯍꯧꯕ ꯑꯃ, Aꯅ ꯍꯧꯕ ꯑꯃ, ꯍꯥꯏꯗꯤ ꯁꯦꯝ ꯀꯣ, ꯍꯥꯏꯗꯤ ꯁꯦꯝ ꯗꯤꯚꯥꯏꯁ ꯑꯃꯗ ꯃꯣꯏꯅ ꯃꯣꯗꯦꯜ ꯅꯝꯕꯔ ꯑꯅꯤ ꯑꯅꯤ ꯍꯦꯛ ꯄꯤꯌꯦꯕꯀꯣ꯫ ꯑꯗꯨꯗ Mꯅ ꯍꯧꯔꯒꯗꯤ ꯑꯣꯔꯤꯖꯤꯅꯦꯜ ꯑꯦꯄꯜ, ꯍꯥꯏꯗꯤ ꯅ꯭ꯌꯨ ꯑꯦꯄꯜ ꯗꯤꯚꯥꯏꯁꯅꯤ ꯁꯤꯅꯤ꯫ ꯑꯦꯄꯜ ꯁ꯭ꯇꯣꯔꯗꯒꯤ ꯂꯩꯕ ꯑꯃ ꯅꯠꯇ꯭ꯔꯒꯅ ꯀꯩꯅꯣꯗꯒꯤ ꯂꯩꯕ ꯑꯃ, ꯑꯣꯟꯂꯥꯏꯟꯗꯒꯤ ꯂꯩꯕ ꯑꯃ꯫ ꯑꯗꯨꯒ Nꯒꯨꯝꯕ ꯑꯗꯨꯃꯥꯏꯅ ꯍꯧꯔꯒꯅ ꯔꯤꯐꯔꯕꯤꯁ ꯗꯤꯚꯥꯏꯁꯅꯤ ꯁꯤꯅꯤꯀꯣ꯫ ꯁꯤꯁꯦ ꯒꯨꯒꯜꯗꯁꯨ, ꯑꯩꯅ ꯒꯨꯒꯜ ꯁꯔꯆ ꯇꯧꯕꯗ ꯊꯦꯡꯅꯔꯛꯄꯅꯤꯀꯣ, ꯃꯣꯏꯒꯤ ꯑꯦꯛꯁꯄꯔꯠꯁꯤꯡꯅ ꯍꯥꯏꯕ꯫ ꯑꯗꯨꯅ ꯑꯩꯒꯤꯗꯤ ꯍꯧꯖꯤꯛ ꯐꯥꯎꯕꯗ ꯑꯩꯒꯤ ꯑꯥꯏꯐꯣꯟꯁꯨ, ꯑꯗꯨꯒ ꯅꯍꯥꯟ ꯂꯩꯔꯛꯄ ꯐ꯭ꯂꯤꯞꯀꯥꯔꯠꯇꯒꯤ ꯑꯦꯄꯜ ꯗꯤꯚꯥꯏꯁꯇꯨꯁꯨ, ꯑꯥꯏꯄꯦꯗꯇꯨꯁꯨ Mꯅ ꯂꯣꯏꯅꯃꯛ ꯍꯧꯋꯦꯕ꯫ ꯑꯗꯨꯒ ꯁꯨꯃꯥꯏꯅ ꯑꯣꯟꯂꯥꯏꯟꯗ ꯂꯩꯕ, ꯃꯣꯏꯅ ꯌꯣꯟꯕ ꯀꯥꯟꯗꯁꯨꯅꯦ, ꯐꯖꯅ ꯃꯌꯦꯛ ꯁꯦꯡ ꯁꯦꯡꯅꯗꯤ ꯑꯗꯨꯝ ꯄꯟꯗꯤ ꯄꯟꯕꯅꯤꯀꯣ꯫ ꯍꯥꯏꯗꯤ ꯃꯤꯁꯨ ꯔꯤꯄ꯭ꯌꯨꯇꯦꯠ, ꯍꯥꯏꯗꯤ ꯏ-ꯀꯃꯔꯁ ꯀꯝꯄꯅꯤ ꯑꯃꯅꯤ꯫ ꯑꯗꯨꯅ ꯁꯤꯅ ꯔꯤꯐꯔꯕꯤꯁꯅꯤ, ꯁꯤꯅ ꯔꯤꯐꯔꯕꯤꯁ ꯅꯠꯇꯦ ꯍꯥꯏꯕꯁꯦ, ꯔꯤꯐꯔꯕꯤꯁ ꯑꯣꯏꯔꯒꯗꯤ ꯔꯤꯐꯔꯕꯤꯁꯅ ꯑꯗꯨꯃꯥꯏꯅ ꯄꯟꯕꯅꯤꯀꯣ꯫ ꯑꯩ ꯅꯣꯡꯃ ꯊꯦꯡꯅꯈꯤ, ꯃꯗꯨꯃ ꯐꯖꯅ ꯃꯨꯟꯅ ꯆꯦꯛ ꯇꯧꯕꯤꯌꯣ ꯂꯩꯕꯤꯒꯦꯅ ꯍꯥꯏꯔꯒꯗꯤ꯫ ꯑꯗ ꯑꯩ ꯅꯨꯄꯤ, ꯃꯥꯅ ꯆꯥꯛ ꯆꯥꯏꯁꯦ ꯉꯁꯤ ꯃꯁꯥ ꯈꯔ ꯅꯨꯡꯉꯥꯏꯔꯛꯄꯒ, ꯑꯗꯨꯒ ꯀ꯭ꯔꯥꯏꯝ, ꯃꯥꯒꯤ ꯀꯦꯁ ꯂꯥꯛꯑꯦꯕꯀꯣ ꯍꯧꯖꯤꯛ꯫ ꯑꯗꯨꯕꯨꯗꯤ ꯉꯁꯤ ꯃꯥꯒꯤ ꯑꯔꯣꯏꯕ ꯔꯣꯁꯇꯔꯒꯤ ꯑꯔꯣꯏꯕ ꯅꯨꯃꯤꯠꯅꯤ꯫ ꯑꯩꯗꯤ ꯂꯥꯛꯇ꯭ꯔꯦꯅ ꯈꯜꯂꯨꯕꯅꯦ, ꯑꯗꯨꯕꯨ ꯎꯆꯤꯟ ꯅꯥꯆꯤꯟꯅ ꯂꯥꯏꯒꯤ ꯁꯣꯏꯗꯅꯕ ꯑꯃꯗꯤ ꯍꯧꯖꯤꯛ ꯂꯥꯛꯑꯦ꯫ ꯑꯗꯣ ꯃꯥ ꯆꯠꯇꯣꯏꯒꯤ ꯇꯧꯔꯤꯕꯀꯣ꯫ ꯃꯥꯒꯤ ꯇꯤꯝ ꯀꯧꯈꯠꯈ꯭ꯔꯦ꯫ ꯃꯣꯏ ꯇꯤꯝ ꯆꯠꯃꯤꯟꯅꯒꯗꯕꯗꯣ ꯂꯥꯛꯑꯅꯦꯕ꯫ ꯑꯗꯨꯅ ꯍꯣꯔꯦꯟ ꯊꯦꯡꯒꯗꯕꯅꯤꯅ ꯆꯥꯛ ꯈꯔ ꯆꯥꯔꯒ ꯆꯠꯈ꯭ꯔꯣꯅ ꯆꯥꯛꯁꯦ ꯑꯩꯅ ꯄꯤꯖꯔꯤꯅꯤ꯫ ꯄꯨꯡ 2-3 ꯇꯥꯅꯤꯗ꯫ ꯊꯣꯏꯕꯤ, ꯃꯥꯆꯧꯕꯤ ꯀꯥꯏ ꯆꯠꯈꯤꯗꯅꯣ? ꯑꯕꯨꯡꯉꯣ꯫ ꯑꯣ, ꯍꯣꯏ, ꯊꯝꯃꯦ, ꯊꯝꯃꯦ꯫ ꯏꯕꯥꯅꯤ ꯆꯥꯛ ꯀꯃꯥꯏꯅ ꯇꯧꯁꯦ ꯍꯥꯏꯕꯅꯣ? ꯆꯥꯊꯣꯛꯑꯁꯦ꯫ 11:30 ꯇꯥꯁꯤꯜꯂꯛꯑꯦ꯫ ꯊꯣꯏꯕꯤ, ꯃꯃꯥ, ꯃꯃꯥ, ꯃꯤ, ꯏꯕꯥꯅꯤ ꯈꯛ ꯉꯥꯏꯔꯦ꯫ ꯋꯥꯔꯤ ꯁꯥꯟꯅꯕ꯫ ꯇꯥꯕ꯭ꯔꯣ? ꯁꯤꯗ ꯒꯦꯝ ꯁꯥꯟꯅ ꯂꯩꯔꯦꯕ ꯏꯆꯥꯅꯨꯄꯥ꯫ ꯊꯣꯏꯕꯤ, ꯆꯥꯒꯦ ꯍꯥꯏꯔ? ꯆꯥꯎ, ꯆꯥꯎ꯫ ꯖꯤꯝ ꯖꯤꯝꯅꯦ ꯅꯪ ꯍꯩꯕ꯭ꯔꯣ? ꯍꯩꯕꯅꯦ, ꯃꯥ꯫ ꯆꯥꯎ, ꯆꯥꯎ꯫ ꯋꯥꯟ ꯄꯤꯁ ꯂꯧꯔꯣ꯫ ꯃꯥ ꯌꯥꯝ ꯑꯗꯨ ꯑꯊꯨꯝꯕꯅꯦ꯫ ꯆꯥꯎ, ꯆꯥꯎ꯫ ꯁꯤꯁꯦ꯫ ꯁꯤꯅꯤꯁꯤ ꯅꯞꯅꯔꯦ꯫ ꯕꯁꯨ ꯌꯥꯗ꯭ꯔꯦꯁꯦ꯫ ꯌꯨꯝꯗ ꯆꯥꯎ, ꯆꯥꯎ꯫ ꯀꯥꯗ ꯆꯥꯎꯔꯣ꯫ ꯕꯥꯏ ꯕꯥꯏ꯫ ꯕꯥꯏ ꯕꯥꯏ꯫ Good night. Good night. ꯂꯥꯛꯑꯣ, ꯆꯥꯛ ꯆꯥꯁꯤ ꯂꯥꯛꯑꯣ, ꯏꯕꯥꯅꯤ ꯂꯥꯛꯑꯣ꯫ ꯂꯥꯛꯑꯣ ꯃꯦ꯫ ꯍꯣꯏ, ꯏꯕꯥꯅꯤ ꯄꯨꯂꯞ ꯆꯥꯍꯧꯁꯤ꯫ ꯍꯣꯔꯦꯟ ꯑꯩ ꯑꯃꯨꯛ ꯅꯪꯒꯤꯗꯃꯛ ꯁꯤꯟ ꯉꯝꯃꯔꯣꯏ꯫ ꯀꯩꯗꯧꯔꯒꯦ ꯅꯪ? ꯕꯥꯆꯧꯅ ꯒꯨꯗ ꯅꯥꯏꯠ ꯍꯥꯏꯗꯤ ꯇꯨꯝꯃꯨꯔꯣ ꯑꯗꯨꯅꯦ꯫ Good night. Good ꯅꯥꯏꯠꯇꯤ ꯀꯥꯗꯤ ꯊꯣꯛꯂꯛꯑꯔꯣꯏꯗꯕꯅꯤꯀꯣ꯫ ꯆꯠꯂꯣ꯫ ꯒꯨꯗ ꯅꯥꯏꯠ ꯍꯥꯏꯒꯅꯤ ꯕꯥꯆꯧꯅ꯫ Good night. Bye bye. Sweet dreams. ꯇꯨꯝꯃꯨꯔꯣ ꯆꯣ꯫ ꯇꯨꯝꯃꯨꯔꯣ꯫ ꯆꯥꯛ ꯆꯥꯕ ꯌꯥꯗ꯭ꯔꯕꯣ? ꯍꯥ? ꯍꯥ? ꯆꯠꯈ꯭ꯔꯦ꯫ ꯅꯪ ꯀꯥꯏꯗꯅꯣ ꯅꯪꯕꯣ? ꯃꯤ ꯂꯥꯛꯏꯔꯣ? ꯑꯣ꯫ ꯀꯣꯏꯕ꯫ ꯆꯥꯔꯣ꯫ ꯆꯥꯕ ꯌꯥꯗ꯭ꯔꯕꯣ? ꯈꯔ ꯆꯥꯁꯤꯜꯂꯣ, ꯄꯥꯐꯣꯔꯗꯨꯒ꯫ ꯑꯩꯒꯤꯗꯤ ꯆꯥꯛꯍꯥꯎ ꯁꯪꯒꯣꯝ ꯃꯃꯜ ꯇꯣꯠꯂꯒ ꯆꯥꯎ꯫ ꯁꯤ ꯃꯃꯥꯒꯤ ꯁꯨꯔꯣ? ꯆꯥꯔꯦ꯫ ꯃꯥ ꯆꯥꯅꯤꯡꯗꯦ꯫ ꯁꯤꯗ ꯒꯥꯔꯤ ꯂꯥꯛꯀꯗꯕ ꯂꯩꯕ꯭ꯔꯣ? ꯑꯩꯅ ꯊꯥꯒꯦꯅ ꯇꯧꯔꯝꯕꯅꯦ꯫ ꯁꯤ ꯑꯩꯈꯣꯏ ꯕꯥ ꯊꯥ ꯂꯩꯔꯝꯃꯦ꯫ ꯀꯥꯏ ꯀꯥꯏꯗꯕꯨ ꯊꯦꯠꯇꯣꯏꯅꯣ ꯈꯪꯗꯦ꯫ ꯊꯣꯏꯕꯤ, ꯁꯤ ꯅꯣ ꯄꯥꯔꯀꯤꯡ ꯊꯥꯏꯁꯤ ꯌꯦꯡꯉꯨ ꯂꯥ꯫ ꯀꯩ? ꯂꯥ, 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 ꯂꯥ꯫ ꯂꯥ, ꯂꯥ, ꯂꯥ꯫ ꯍꯪꯒꯦꯔꯣ ꯁꯤꯁꯦ? ꯄꯥꯆꯧ ꯍꯪꯒꯦꯁꯦ꯫ ꯁꯤꯗ ꯅꯣ ꯄꯥꯔꯀꯤꯡ ꯊꯥꯏꯁꯦ ꯀꯔꯤꯒꯤꯅꯣ? ꯀꯔꯤꯒꯤꯅꯣ ꯁꯤꯗ ꯅꯣ ꯄꯥꯔꯀꯤꯡ ꯊꯥꯏꯁꯦ? ꯑꯗꯨ ꯀꯔꯤꯒꯤꯅꯣꯕ? ꯑꯗꯨ ꯊꯝꯃꯗꯤ ꯀꯩꯗꯧꯕ? ꯒꯥꯔꯤ ꯀꯩꯗꯧꯗꯣꯏꯕ? ꯈꯨꯝꯃꯣ꯫ ꯈꯨꯝꯃꯣ꯫ ꯒꯥꯔꯤ ꯁꯤꯗ ꯅꯣ ꯄꯥꯔꯀꯤꯡ ꯊꯥꯏꯁꯦ ꯀꯔꯤꯒꯤꯅꯣꯕ? ꯁꯤ ꯊꯥ ꯊꯝꯃꯤꯁꯦ ꯀꯩꯗꯧꯕꯒꯤꯅꯣꯕ? ꯑꯥꯗ ꯁꯣꯔꯣꯛꯇ ꯊꯝꯕꯗ ꯀꯔꯤꯒꯤ ꯊꯝꯃꯤꯅꯣ? ꯈꯨꯝꯗ꯭ꯔꯦ꯫ ꯒꯥꯔꯤ ꯈꯥꯝꯒꯅꯨ ꯀꯣꯛ ꯉꯥꯎꯔꯦꯅꯦ꯫ ꯍꯥꯏꯔꯛꯑꯣ꯫ ꯀꯔꯤꯒꯤꯅꯣ? ꯍꯥꯏꯔꯣ꯫ ꯁꯤ ꯊꯥꯔꯒ ꯊꯝꯗꯣꯏꯁꯦ ꯃꯐꯝꯗꯣ ꯑꯗꯨꯗ ꯒꯥꯔꯤ ꯈꯥꯝꯕꯤꯒꯅꯨ ꯍꯥꯏꯔꯤꯕ꯫ ꯀꯗꯥꯏ ꯀꯗꯥꯏ ꯊꯝꯒꯦ ꯍꯥꯏꯅꯣ ꯅꯪ? ꯑꯅꯤ ꯊꯥꯏꯁꯦ ꯍꯥꯟꯅ ꯑꯃ꯫ ꯁꯤ ꯍꯥꯟꯅꯒꯤ ꯃꯁꯥꯒꯤ ꯂꯩꯖꯕꯅꯤꯅ꯫ ꯑꯃꯅ ꯑꯩꯈꯣꯏ ꯔꯟꯖꯤꯒꯤ ꯃꯄꯥꯒꯤ ꯀꯣꯏꯅꯥꯎ ꯏꯊꯪ ꯀꯥꯈꯠꯂꯁꯨ ꯊꯝꯒꯦ꯫ ꯑꯗꯨꯋꯥꯏ ꯖꯒꯥꯗ꯫ ꯃꯈꯥꯒꯤ ꯑꯩꯒꯤ ꯒꯥꯔꯤꯒꯤ ꯃꯃꯥꯡꯗ ꯍꯥꯟꯅ ꯊꯝꯕꯗꯨꯅꯤꯗ, ꯑꯗꯨ ꯑꯃꯨꯛ ꯅꯧꯅ ꯑꯃꯨꯛ ꯊꯥꯕꯩ ꯋꯥꯅꯦꯕꯀꯣ꯫ ꯍꯟꯗꯛꯇꯤ ꯑꯩꯈꯣꯏꯒꯤꯗꯤ ꯑꯩꯅ ꯍꯥꯏꯕꯗꯣ ꯒꯦꯠ ꯀꯣꯂꯥꯞꯁ, ꯑꯩꯈꯣꯏꯒꯤ ꯁꯇꯔꯗꯣ ꯗꯨꯀꯥꯟ ꯃꯥꯜꯂꯤꯗꯅ, ꯗꯨꯀꯥꯟ ꯃꯥꯟꯕꯅꯤꯅ ꯃꯤꯅ ꯍꯦꯛꯇ ꯎꯗꯦ꯫ ꯗꯨꯀꯥꯟ ꯃꯥꯟꯕꯅꯤꯅ ꯍꯦꯛꯇ ꯒꯥꯔꯤꯗ ꯊꯝꯖꯤꯜꯂꯝꯃꯦꯕ꯫ ꯆꯨꯝꯗ꯭ꯔꯗꯤ ꯑꯩꯁꯦ? ꯑꯩꯈꯣꯏꯒꯤ ꯊꯣꯡꯗꯨꯗꯤ ꯗꯨꯀꯥꯟ ꯃꯥꯟꯕꯅꯦꯕ ꯃꯤꯅ, ꯑꯗꯨꯅ ꯒꯥꯔꯤꯁꯤꯗ ꯊꯝꯖꯤꯜꯂꯝꯃꯦꯕ꯫ ꯁꯤ ꯍꯦꯛ ꯊꯝꯍꯧꯗꯕ ꯀꯥꯟꯗꯕꯀꯣ꯫ ꯊꯝꯖꯤꯜꯂꯝꯃꯤꯁꯦ ꯃꯔꯨ ꯑꯣꯏꯅ ꯃꯣꯏ ꯁꯤꯒꯤ ꯃꯃꯥꯡꯒꯤ, ꯁꯥꯕꯅꯤꯅ ꯈꯪꯒꯗꯕꯅꯤꯗ, ꯉꯁꯤ ꯒꯥꯔꯤ ꯊꯧ ꯆꯠꯄ ꯂꯝꯕꯤ ꯃꯥꯜꯂꯤꯀꯣ꯫ ꯑꯗꯨꯅ ꯍꯥꯏꯗꯤ ꯒꯥꯔꯤꯗꯣ ꯊꯝꯖꯤꯜꯂꯝꯃꯒ ꯑꯩꯈꯣꯏꯒꯤ ꯃꯃꯥꯡꯗ ꯂꯩꯕ ꯑꯥꯔꯃꯤ ꯃꯣꯏ ꯃꯤ ꯎꯅꯕ ꯆꯪꯕꯅꯤ ꯈꯪꯗꯦ, ꯑꯗꯒꯤ ꯑꯅꯝꯕ ꯍꯦꯛꯇ ꯇꯧꯒꯜꯂꯦꯕꯀꯣ꯫ ꯑꯗꯨꯒꯤ ꯊꯝꯗ ꯌꯥꯗꯕ꯫ ꯃꯔꯨ ꯑꯣꯏꯅ ꯑꯩꯈꯣꯏꯒꯤ ꯒꯦꯠꯇꯣ, ꯊꯣꯡꯗꯣ, ꯒꯦꯔꯦꯖꯀꯤ ꯗꯨꯀꯥꯟ ꯃꯥꯟꯕꯅꯤꯅꯕ꯫ ꯑꯗꯨꯒꯤ꯫ ꯇꯤꯟꯅ ꯆꯥꯊꯣꯛꯏꯅꯤ꯫ ꯑꯩꯈꯣꯏ ꯀꯩꯅꯣꯒꯨꯝꯕ ꯆꯥꯕ ꯅꯠꯇꯦꯍꯦ꯫ ꯑꯩꯈꯣꯏꯒꯤ ꯇꯤꯂꯥꯏꯈꯨꯝꯕꯤ, ꯀꯔꯤ ꯍꯥꯏꯕ? ꯅꯣꯏꯒꯤ ꯃꯨꯀꯥ ꯇꯤꯟ ꯃꯥꯟꯕꯗꯣ ꯑꯗꯨꯒꯨꯝꯕꯅ ꯆꯥꯕ ꯈꯨꯆꯥꯅꯤ꯫ ꯇꯤꯟ ꯇꯥꯕ ꯃꯥꯜꯂꯦ꯫ ꯃꯨꯀꯥ ꯇꯤꯟꯒꯨꯝꯕꯒꯤ ꯚꯦꯔꯥꯏꯇꯤꯅ꯫ ꯉꯔꯥꯡꯗꯤ ꯀꯩꯝ ꯇꯧꯍꯧꯗꯕꯅꯦ꯫ ꯅꯨꯡꯗꯥꯡ ꯅꯨꯡꯗꯥꯡ ꯄꯥꯏꯔꯛꯄꯩꯗꯣ ꯃꯥꯅ ꯑꯣꯏꯔꯝꯗꯧ ꯃꯥꯜꯂꯦ꯫ ꯃꯌꯥꯅ ꯈꯔ ꯈꯔ ꯆꯥꯕ ꯃꯑꯣꯡꯅꯦꯕ꯫ ꯅꯞꯄ꯭ꯔꯥ ꯌꯦꯡꯉꯨ, ꯃꯅꯤꯡ, ꯃꯅꯥ, ꯃꯅꯤꯡꯗ꯫ ꯅꯣꯏꯒꯤ ꯇꯤꯟ ꯀꯩꯅꯣ ꯊꯥꯗ꯭ꯔꯣ? ꯑꯁꯤ ꯌꯥꯝ ꯆꯥꯊꯣꯛꯑꯝꯃꯤꯅꯦ꯫ ꯌꯥꯝ ꯆꯥꯔꯦꯅꯦ, ꯁꯤꯗꯁꯨ ꯌꯥꯝ ꯆꯥꯔꯦꯅꯦ꯫ ꯁꯣꯝꯗꯤ ꯆꯥꯕ ꯅꯪꯍꯧꯗ꯭ꯔꯦ꯫ ꯁꯤꯁꯤꯅ꯫ ꯁꯤꯗ ꯑꯃꯨꯛ ꯆꯥꯊꯣꯛꯑꯝꯃꯦ ꯈꯔ ꯈꯔ꯫ ꯅꯨꯡꯉꯥꯏꯕ꯭ꯔꯥ ꯃꯊꯛꯇ ꯀꯥꯔꯛꯄꯁꯦ? ꯈꯔ ꯈꯔ ꯀꯥꯔꯛꯑꯣ, ꯈꯪꯉꯕ? ꯇꯦꯕ꯭ꯂꯦꯠ ꯄꯥꯏ ꯑꯗꯨꯝ ꯂꯩꯔ ꯃꯥꯜꯂꯦ꯫ ꯑꯩ ꯀꯥꯗꯒ ꯃꯊꯛꯇ ꯎꯗꯦ꯫ ꯑꯩ ꯐꯣꯟ ꯄꯥꯏꯔꯝꯕꯗꯨ ꯀꯥꯏꯗ ꯈꯔ ꯈꯥꯡꯉꯦ꯫ ꯃꯃꯥꯏꯁꯨ ꯈꯥꯡꯉꯕꯅꯤ ꯈꯔ꯫ ꯑꯗꯨꯕꯨ ꯂꯥꯏꯔꯤꯛꯁꯨ ꯊꯋꯥꯏ ꯌꯥꯎꯔꯦ ꯍꯧꯖꯤꯛꯇꯤ꯫ ꯁꯠ ꯁꯠ ꯍꯧꯒꯠꯈ꯭ꯔꯒ ꯍꯥꯏꯅꯗꯕꯤꯗ ꯕ꯭ꯔꯁ ꯇꯧꯊꯣꯛꯑꯒ꯫ ꯑꯗꯒꯤ ꯅꯣꯁ ꯅꯨꯡ ꯁꯤꯜꯂꯨꯁꯨ ꯁꯠ ꯁꯠ ꯁꯤꯟꯗꯣꯏ ꯍꯧꯖꯤꯛꯇꯤ ꯗꯦ ꯇꯥꯏꯝꯗꯒ꯫ ꯃꯣꯔꯅꯤꯡ ꯁꯥꯏꯟꯁꯀꯤ ꯑꯃꯨꯛ ꯄꯤꯔꯛꯑꯕꯅꯤꯀꯣ, ꯅꯠꯇꯦ, ꯉꯁꯤꯒꯤ ꯀ꯭ꯂꯥꯁꯀꯤ ꯄꯤꯔꯛꯑꯕꯅꯤꯀꯣ, ꯏꯕꯨꯡꯉꯣ꯫ ꯑꯩꯁꯦ ꯂꯩꯒꯤ ꯅꯍꯥꯟꯈꯩ ꯍꯛꯆꯥꯡ ꯉꯝꯃꯨꯗꯕꯅ ꯈꯨꯝ ꯉꯝꯗ꯭ꯔꯦꯀꯣ꯫ ꯑꯗꯣ ꯉꯁꯤ 6 ꯗꯦꯖ ꯃꯇꯨꯡꯗꯅꯦ ꯑꯩꯅ ꯈꯨꯝꯗꯣꯏꯁꯦ꯫ ꯌꯥꯝ ꯈꯧꯔꯥꯡꯅꯕꯨꯗꯤ ꯉꯥꯏꯔꯝꯒꯅꯤ꯫ ꯍꯨꯏꯗ꯭ꯔꯣꯝ ꯁꯔꯃꯤꯂꯥꯒꯤ ꯅꯍꯥꯟ ꯍꯦꯕꯤꯁꯀꯁꯀꯤꯗꯣ ꯍꯥꯔꯁꯤꯡꯁꯦ ꯀꯗꯥꯏꯗ ꯐꯪꯒꯦ ꯍꯥꯏꯕꯗꯣ, ꯑꯩꯅ ꯂꯩꯔꯤꯁꯤꯗꯤ ꯎꯔꯤꯄꯣꯛꯀꯤ ꯑꯦꯒ꯭ꯔꯤꯇꯦꯛꯇꯩ ꯅꯠꯇ꯭ꯔꯥ? ꯑꯗꯨ ꯅꯠꯇ꯭ꯔꯒꯅ ꯑꯦꯅꯤ ꯑꯦꯒ꯭ꯔꯤꯀꯜꯆꯔꯦꯜ ꯁꯣꯞ ꯑꯃꯗ ꯑꯗꯨꯝ ꯐꯪꯕꯅꯤꯀꯣ꯫ ꯑꯦꯒ꯭ꯔꯤꯇꯦꯛ ꯃꯅꯤꯄꯨꯔ ꯍꯥꯏꯕ꯫ ꯑꯦꯒ꯭ꯔꯤꯇꯦꯛ ꯃꯅꯤꯄꯨꯔ ꯅꯠꯇ꯭ꯔꯒꯅ ꯗꯦꯜꯕ꯭ꯔꯣꯁ ꯀꯩꯅꯣꯗ, ꯈꯨꯌꯥꯊꯣꯡ, ꯑꯗꯨꯗ ꯑꯣꯏꯔꯁꯨ ꯌꯥꯏ꯫ ꯑꯗꯩ ꯅꯠꯇ꯭ꯔꯒꯅ ꯏꯃꯥ ꯀꯩꯊꯦꯜꯒꯤꯗ ꯃꯅꯨꯡꯗ ꯃꯔꯨ ꯃꯔꯥꯡ ꯌꯣꯟꯐꯝ ꯑꯃ ꯂꯩꯕꯅꯦ꯫ ꯁꯔꯦꯡ ꯌꯣꯟꯐꯝꯒꯤ ꯑꯗꯨꯒꯤ ꯀꯣꯔꯅꯔ ꯑꯗꯥꯏꯗ, ꯑꯗꯨꯗꯁꯨ ꯑꯃ ꯂꯩꯕꯅꯦ꯫ ꯅꯠꯇ꯭ꯔꯒꯅ ꯃꯣꯏꯔꯥꯡꯈꯣꯝꯒꯤ ꯅꯔꯁꯔꯤꯒꯤ ꯄꯣꯠ ꯆꯩ ꯌꯣꯟꯐꯝ ꯑꯃꯁꯨ ꯂꯩꯕꯅꯦ, ꯅꯨꯄꯤꯅ ꯐꯝꯕ, ꯑꯗꯨꯗꯩꯁꯨ ꯑꯗꯨꯝ ꯐꯪꯕꯅꯦ꯫ ꯑꯗꯨꯗꯒꯤ ꯑꯗꯨꯝ ꯐꯪꯕꯅꯦ꯫ ꯚꯤꯗꯤꯑꯣꯗꯣ ꯃ꯭ꯌꯨꯠ ꯇꯧꯋꯣ꯫ ꯑꯗꯒꯤꯗꯤ ꯁꯅꯥꯍꯟꯕꯤ ꯆꯅꯨ ꯊꯥꯡꯖꯝꯒꯤꯁꯦ, ꯀꯕꯣꯛ ꯂꯩ ꯃꯔꯝꯗ ꯍꯥꯏꯕꯤꯔꯛꯄꯒꯤ ꯊꯥꯒꯠꯆꯔꯤ꯫ ꯃꯐꯝꯗ ꯀꯣꯐꯤꯁꯦ ꯂꯩ ꯈꯨꯗꯤꯡꯃꯛꯇ ꯁꯤꯖꯤꯟꯅꯕ ꯌꯥꯒꯗ꯭ꯔꯥ? ꯌꯥꯏꯌꯦ, ꯇꯧꯕꯇꯕꯨ ꯂꯩꯗꯣ ꯑꯦꯁꯤꯗꯤꯛ ꯂꯚꯔ ꯍꯥꯏꯇꯥꯔꯦ, ꯍꯦꯕꯤꯁꯀꯁꯀꯨꯝꯕ, ꯑꯗꯒꯤꯗꯤ ꯀꯔꯤ, ꯂꯩꯍꯥꯎꯒꯨꯝꯕ, ꯑꯗꯒꯤꯗꯤ ꯀꯦꯃꯦꯂꯤꯌꯥꯒꯨꯝꯕ, ꯑꯗꯩꯗꯤ ꯑꯅꯝꯕꯅ ꯂꯩ ꯁꯥꯠꯄ ꯄꯥꯝꯕꯤꯈꯩꯁꯦ ꯍꯥꯏꯇꯥꯔꯦ, ꯑꯗꯨꯗ ꯁꯤꯖꯤꯟꯅꯕ ꯑꯗꯨꯝ ꯌꯥꯏ꯫ ꯑꯗꯩꯗꯤ ꯍꯤꯖꯝ ꯔꯣꯁꯤꯔꯥꯅꯤ, ꯅꯨꯃꯤꯠꯂꯩ ꯃꯔꯨꯁꯦ ꯍꯨꯜꯂꯒ ꯑꯗꯨꯝ ꯁꯤ ꯂꯩꯔꯦ ꯍꯥꯏꯁꯦ, ꯁꯤꯗꯤ ꯍꯨꯜꯂꯤꯕ ꯂꯩꯕꯥꯛꯇꯣ ꯑꯗꯨꯒꯤꯁꯨ ꯃꯈꯥ ꯄꯣꯜꯂꯦ꯫ ꯑꯗꯨꯒ ꯏꯁꯤꯡ ꯍꯦꯛ ꯍꯧꯔꯒ ꯏꯁꯤꯡ ꯌꯥꯝ ꯇꯣꯏꯅꯁꯨ ꯆꯥꯏꯕꯤꯔꯨꯅꯨ, ꯑꯗꯨꯒ ꯅꯨꯡꯁꯥꯗ ꯊꯝꯕꯤꯔꯨꯅꯨ, ꯎꯔꯨꯝꯗ ꯊꯝꯃꯣꯕꯀꯣ꯫ ꯑꯗꯨꯒ ꯑꯝꯇꯪ ꯍꯤꯡꯕ꯭ꯔꯥ ꯌꯦꯡꯕꯤꯌꯨ꯫ ꯑꯗꯨꯒ ꯅꯠꯇ꯭ꯔꯒꯅ ꯂꯩꯒꯤ ꯃꯔꯨꯗꯣ ꯆꯍꯤ 2-3 ꯁꯨꯔꯒꯗꯤ ꯍꯧꯗꯕꯅꯤ, ꯃꯃꯥꯡ ꯆꯍꯤꯒꯤ ꯑꯣꯏꯔꯒꯗꯤ ꯑꯗꯨꯝ ꯍꯧꯕꯅꯦꯕꯀꯣ꯫ ꯑꯗꯨꯃꯥꯏꯅ ꯌꯦꯡꯕꯤꯔꯣ꯫ ꯅꯃ ꯂꯣꯇꯁ ꯁꯤꯠꯀꯤ, ꯁꯤꯅ ꯊꯔꯣ ꯊꯥꯕꯒꯤꯅꯤꯀꯣ꯫ ꯃ꯭ꯔꯤꯂꯥꯅꯤꯅꯤ ꯌꯥꯡꯂꯦꯝ ꯍꯥꯏꯁꯦ꯫ ꯊꯔꯣꯁꯦ ꯑꯩꯗꯤ ꯑꯝꯇꯪ ꯊꯥꯗꯦ꯫ ꯑꯗꯣ ꯊꯥꯕ ꯍꯥꯏꯁꯦ, ꯁꯤꯗꯩꯁꯤꯗ ꯃꯔꯨꯁꯦ ꯆꯦꯜꯂꯦꯗꯅꯀꯣ, ꯆꯦꯜꯂꯒ ꯂꯩꯔꯦꯅ ꯍꯥꯏꯌꯦꯕꯀꯣ, ꯃꯥꯏꯁꯦ ꯑꯦꯃꯥꯖꯣꯟꯗꯒꯤ꯫ ꯑꯗꯣ ꯀꯞꯀꯨꯝꯕ ꯑꯃ ꯅꯠꯇ꯭ꯔꯒ ꯀꯩꯅꯣꯒꯨꯝꯕ ꯑꯝꯗ, ꯃꯛꯀꯨꯝꯕ ꯑꯝꯗꯅꯦ ꯇꯤꯡꯕꯤꯔꯣꯕ ꯃꯔꯨꯁꯦ꯫ ꯑꯗꯨꯒ ꯇꯤꯡꯉꯀꯥꯟꯗ ꯃꯥꯁꯦ ꯃꯇꯣꯟ ꯆꯣꯡꯉꯛꯄ, ꯃꯔꯥ ꯆꯣꯡꯉꯛꯄꯗꯣ ꯊꯥ ꯑꯃꯃꯨꯛꯇꯤ ꯌꯥꯝ ꯆꯪꯕꯅꯦ꯫ ꯃꯔꯥ ꯐꯨꯜ ꯆꯣꯡꯉꯛꯑꯦ ꯍꯥꯏꯔꯀꯥꯟꯗ ꯂꯩꯕꯥꯛꯇ ꯁꯤꯟꯗꯣꯛꯄꯤꯌꯣꯕ꯫ ꯑꯩꯗꯤ ꯊꯥꯗꯦꯀꯣ꯫ ꯑꯗꯨ ꯀꯃꯥꯏꯅ ꯊꯥꯒꯗꯒꯦ ꯍꯥꯏꯕꯗꯨꯅꯤ ꯑꯩꯅ ꯍꯥꯏꯁꯦ꯫ ꯍꯥꯟꯅ ꯏꯁꯤꯡꯗ ꯇꯤꯡꯉꯒ ꯊꯝꯕꯤꯔꯣ꯫ ꯇꯤꯡꯉ ꯃꯇꯨꯡꯗ ꯃꯇꯣꯟ ꯆꯣꯡꯉꯛꯀꯅꯤꯗꯅ, ꯃꯇꯣꯟ ꯆꯣꯡꯉꯛꯑꯅꯤ, ꯃꯅꯥ ꯍꯥꯟꯅ ꯊꯤꯡꯒꯠꯂꯛꯄꯅꯦ꯫ ꯃꯅꯥ ꯊꯤꯡꯒꯠꯂ ꯃꯇꯨꯡꯗ ꯃꯔꯥ ꯑꯃꯨꯛ ꯆꯣꯡꯉꯛꯀꯅꯦꯕꯀꯣ꯫ ꯃꯔꯥꯗꯣ ꯐꯖꯅ ꯁꯥꯡꯉꯦ, ꯍꯧꯔꯅꯤ ꯍꯥꯏꯔꯀꯥꯟꯗꯨꯗ ꯂꯩꯕꯥꯛꯇ ꯁꯤꯟꯗꯣꯛꯄꯤꯌꯨ꯫ ꯕꯣꯒꯦꯟꯕꯦꯂꯤꯌꯥ, ꯗꯦꯕꯤꯀꯥ ꯑꯍꯩꯕꯝ, ꯕꯣꯒꯦꯟꯕꯦꯂꯤꯌꯥꯒꯤꯁꯦ ꯑꯩ ꯂꯥꯁꯇ ꯈꯨꯝꯒꯦꯀꯣ꯫ ꯑꯗꯩꯗꯤ ꯅꯤꯂꯤꯃꯥ, KH coffee, ꯍꯥꯏꯗ꯭ꯔꯦꯟꯖꯤꯌꯥꯁꯨ ꯍꯥꯞꯄ ꯌꯥꯕ꯭ꯔꯣ ꯃꯁꯤ ꯑꯁꯤꯗꯤ? ꯌꯥꯏ, ꯀꯩꯁꯨ ꯀꯥꯏꯗꯦ ꯍꯥꯏꯗ꯭ꯔꯦꯟꯖꯤꯌꯥꯗ ꯍꯥꯞꯄꯁꯦ꯫ ꯑꯗꯣ ꯍꯥꯏꯗ꯭ꯔꯦꯟꯖꯤꯌꯥꯒꯤ ꯀꯂꯔ ꯑꯄꯥꯝꯕꯒꯤ ꯃꯇꯨꯡ ꯏꯟꯅ, ꯀꯩꯅꯣ, ꯀꯣꯐꯤ ꯁꯤꯖꯤꯟꯅꯒꯦꯔꯥ ꯅꯠꯇ꯭ꯔꯒꯅ pHꯇꯣ ꯋꯥꯡꯍꯟꯒꯦ ꯍꯥꯏꯔꯒꯅ ꯀꯩꯅꯣ ꯑꯣꯏꯅ ꯁꯤꯖꯤꯟꯅꯕꯤꯔꯁꯨ ꯌꯥꯏ꯫ ꯍꯥꯏꯕꯗꯤ ꯃꯥꯒꯤꯗꯤ pH ꯋꯥꯡꯉꯒꯗꯤ ꯕ꯭ꯂꯨ ꯁꯥꯠꯂꯤ ꯍꯥꯏꯗꯅ, ꯑꯗꯣ ꯑꯩꯗꯤ ꯇ꯭ꯔꯥꯏ ꯇꯧꯗ꯭ꯔꯤ꯫ ꯑꯦꯁꯤꯗꯤꯛ ꯂꯚꯔꯅꯤ ꯍꯥꯏ, ꯑꯗꯨꯝ ꯍꯥꯞꯄꯤꯌꯨ, ꯀꯩꯁꯨ ꯀꯥꯏꯗꯦ꯫ ꯌꯥꯏꯐꯕ ꯀꯦꯀꯣ꯫ ꯂꯩꯁꯤꯡꯁꯦ ꯌꯨꯝ ꯃꯅꯨꯡꯗ ꯊꯝꯕꯗ ꯐꯪꯒꯁꯁꯨ ꯀꯥꯁꯤꯜꯂꯛꯑꯦ, ꯃꯅꯤ ꯄ꯭ꯂꯥꯟꯒꯨꯝꯕ, ꯑꯗꯨ ꯀꯔꯤ ꯍꯥꯞꯄꯒ ꯐꯔꯛꯀꯅꯤ? ꯌꯨꯝ ꯃꯅꯨꯡꯗ ꯊꯝꯕ ꯍꯥꯏꯁꯦ ꯀꯥ ꯃꯅꯨꯡꯒꯨꯝꯕꯗ ꯅꯨꯡꯁꯥ ꯌꯥꯝ ꯀꯟꯅ ꯐꯪꯗꯕ ꯃꯐꯝꯗ ꯑꯣꯏꯔꯒꯗꯤ, ꯐꯪꯒꯁꯁꯦ ꯑꯅꯝꯕꯅ ꯑꯗꯨꯝ ꯊꯥ ꯑꯃꯒꯤ ꯃꯅꯨꯡꯗ ꯐꯪꯖꯤꯁꯥꯏꯠ ꯑꯃꯨꯛꯃꯨꯛ ꯆꯥꯏꯕꯤꯌꯣ, ꯅꯠꯇ꯭ꯔꯒꯅ ꯉꯁꯥꯏꯒꯤ ꯂꯩꯕꯥꯛꯁꯦ ꯍꯥꯏꯕꯗꯤ ꯀꯕꯛ ꯀꯕꯛ ꯃꯈꯣꯡ ꯁꯣꯝꯕꯤꯕ, ꯈꯣꯠꯄꯤꯕ ꯍꯥꯏꯇꯥꯔꯦ, ꯑꯗꯨ ꯇꯧꯕꯤꯌꯣꯕꯀꯣ꯫ ꯑꯗꯨꯒ ꯑꯗꯨꯝ ꯐꯕꯅꯦ꯫ ꯑꯗꯣ ꯑꯅꯝꯕꯅ ꯌꯨꯝ ꯃꯅꯨꯡꯗ ꯊꯝꯕꯁꯤꯗꯤ ꯂꯩꯕꯥꯛ ꯃꯊꯛꯇ ꯑꯉꯧꯕ, ꯀꯣꯛꯐꯥꯏꯁꯨ ꯅꯠꯇꯕ ꯑꯉꯧꯕ ꯑꯃ ꯍꯦꯛ ꯀꯥꯕꯅꯦꯕꯀꯣ꯫ ꯑꯗꯨꯗꯣ ꯐꯅꯕꯅꯤꯀꯣ ꯍꯥꯏꯁꯦ꯫ ꯅꯠꯇ꯭ꯔꯒꯅ ꯊꯥ ꯑꯃꯒꯤ ꯃꯅꯨꯡꯗ ꯑꯗꯨꯝ ꯐꯪꯖꯤꯁꯥꯏꯠ ꯆꯥꯏꯕꯤꯌꯣ꯫ ꯐꯪꯖꯤꯁꯥꯏꯠ ꯂꯩꯇꯦꯅ ꯍꯥꯏꯔꯒꯅ ꯑꯩꯈꯣꯏꯒꯤ ꯌꯥꯏꯉꯪꯗꯣ ꯊꯤꯠꯂꯒ ꯊꯥ ꯑꯃꯒꯤ ꯃꯅꯨꯡꯗ ꯂꯩꯕꯥꯛꯇ ꯈꯔ ꯈꯔ ꯍꯩꯕꯤꯌꯣ, ꯀꯩꯁꯨ ꯇꯧꯔꯣꯏ꯫ ꯗꯦꯕꯤꯀꯥ ꯑꯍꯩꯕꯝ, ꯆꯦꯒꯤ ꯂꯩꯔꯤꯕ ꯂꯩꯁꯤꯡꯗꯣ ꯀꯔꯝꯕ ꯍꯤꯗꯥꯛ ꯍꯥꯞꯄ, ꯀꯔꯝꯕ ꯃꯇꯝꯗ ꯍꯥꯞꯄ ꯌꯥꯏ ꯍꯥꯏꯕꯗꯨꯁꯨ ꯑꯃꯨꯛꯇ ꯇꯧꯕꯤꯔꯛꯑꯣ꯫ ꯁꯤꯗꯤ ꯑꯩꯅ ꯁꯤꯖꯤꯟꯅꯔꯤꯕ ꯀꯝꯄꯣꯁ ꯑꯗꯩꯗꯤ ꯐꯔꯇꯤꯂꯥꯏꯖꯔ ꯃꯌꯥꯝꯁꯦ ꯑꯩꯅ ꯍꯥꯞꯄꯣ ꯍꯥꯏꯕꯒꯤ ꯋꯥꯁꯨ ꯅꯠꯇꯅ ꯀꯔꯤ ꯀꯔꯤꯗ ꯀꯔꯤꯒꯤ ꯍꯥꯞꯄꯤꯅꯣ ꯍꯥꯏꯕꯗꯣ, ꯑꯗꯨ ꯃꯌꯥꯝꯗꯣ ꯏꯟ ꯗꯤꯇꯦꯜꯗ ꯅꯣꯡꯃ ꯕ꯭ꯂꯣꯛꯇ ꯑꯩ ꯍꯥꯏꯖꯔꯛꯑꯒꯦ꯫ ꯑꯩꯅ ꯀꯩ ꯀꯩ ꯁꯤꯖꯤꯟꯅꯩ, ꯑꯗꯩꯗꯤ ꯀꯩꯗꯧꯕꯒꯤ ꯍꯥꯞꯄꯤꯅꯣ ꯁꯤꯁꯦ, ꯍꯥꯏꯗꯤ ꯑꯩꯅ ꯁꯤ ꯍꯥꯞꯄꯣ ꯍꯥꯏꯕ ꯄꯪꯍꯥꯞꯇ ꯍꯥꯞꯄꯒꯤ ꯋꯥ ꯅꯠꯇꯕꯀꯣ, ꯃꯔꯝꯗꯣ, ꯃꯔꯝ ꯈꯪꯅ ꯀꯩꯅꯣ ꯇꯧꯕꯤꯔꯣ꯫ ꯄꯨꯁꯄꯥ ꯂꯩꯃ ꯋꯥꯍꯦꯡꯕꯝꯀꯣ, ꯆꯦ, ꯁꯝꯃꯔ ꯁꯤꯖꯟꯒ ꯋꯤꯟꯇꯔ ꯁꯤꯖꯟꯗ ꯊꯥꯒꯗꯕ ꯂꯩꯁꯤꯡ ꯑꯝꯇ ꯍꯥꯏꯕꯤꯔꯛꯑꯣ꯫ ꯋꯤꯟꯇꯔ ꯁꯤꯖꯟꯒꯤꯁꯤꯗꯤ ꯑꯣꯛꯇꯣꯕꯔꯒꯤ ꯂꯥꯁ ꯋꯤꯛ ꯑꯗꯨꯋꯥꯏꯗ ꯑꯗꯨꯝ ꯍꯥꯏꯔꯛꯑꯒꯦꯀꯣ꯫ ꯑꯗꯨꯒ ꯁꯝꯃꯔꯒꯤ ꯑꯣꯏꯔꯒꯗꯤ ꯍꯧꯖꯤꯛ ꯍꯧꯖꯤꯛ, ꯍꯥꯏꯕꯗꯤ ꯄꯔꯃꯅꯦꯟ ꯄ꯭ꯂꯥꯟ ꯃꯌꯥꯝ ꯑꯃ ꯑꯩꯈꯣꯏꯅ ꯀꯇꯤꯡ ꯌꯨꯡꯕ ꯌꯥꯏ ꯍꯥꯏꯗꯣ, ꯑꯗꯨ ꯂꯣꯏꯅꯃꯛ ꯊꯥꯕ ꯌꯥꯔꯦ꯫ ꯑꯗꯨꯒ ꯑꯗꯨ ꯅꯠꯇꯕꯤꯗ ꯁꯝꯃꯔ ꯈꯛꯇꯪꯗ ꯁꯥꯠꯄ ꯍꯥꯏꯔꯒꯗꯤ ꯈꯨꯖꯪ ꯊꯥꯕ ꯌꯥꯔꯦꯀꯣ, ꯑꯗꯩꯗꯤ ꯁꯝꯃꯔꯒꯤ ꯁꯅꯥꯔꯩ ꯊꯥꯕ ꯌꯥꯔꯦ, ꯑꯗꯩꯗꯤ ꯍꯧꯖꯤꯛ ꯑꯩꯈꯣꯏꯒꯤ ꯃꯅꯤꯄꯨꯔꯤꯗ ꯍꯥꯏꯅ ꯄꯦꯇ꯭ꯔꯨꯛ ꯂꯩ ꯊꯥꯕ ꯌꯥꯔꯦ, ꯑꯗꯩꯗꯤ ꯅꯨꯃꯤꯠꯂꯩ ꯑꯁꯤ ꯊꯥꯕ ꯌꯥꯔꯦ ꯀꯣ, ꯑꯗꯒꯤꯗꯤ ꯒꯤꯂꯥꯔꯗꯤꯌꯥꯅ ꯂꯩ ꯑꯃ ꯂꯩꯕꯅꯦ, ꯑꯗꯨ ꯊꯥꯕ ꯌꯥꯔꯦ꯫ ꯑꯗꯒꯤꯗꯤ ꯒꯖꯥꯅꯤꯌꯥ ꯊꯥꯕ ꯌꯥꯏ꯫ ꯑꯗꯒꯤꯗꯤ ꯑꯩꯅ ꯅꯤꯡꯁꯤꯡꯕꯗꯅꯤꯀꯣ ꯁꯨꯝ ꯍꯥꯏꯔꯤꯁꯦ꯫ ꯑꯗꯒꯤꯗꯤ ꯀꯩꯀꯩ ꯂꯩ? ꯂꯩ ꯌꯥꯝ ꯂꯩꯕꯅꯤꯅꯦ꯫ ꯑꯗꯩꯗꯤ ꯐ꯭ꯂꯣꯛꯁ ꯍꯥꯏꯅ ꯂꯩ ꯑꯃ ꯂꯩꯕꯅꯦꯕꯀꯣ, ꯑꯗꯨꯁꯨ ꯌꯥꯝ ꯐꯖꯅ ꯑꯗꯨꯝ ꯍꯧꯕꯅꯦ ꯁꯝꯃꯔꯗ꯫ ꯂꯩ ꯆꯕꯨꯟ ꯆꯕꯨꯟ ꯁꯥꯠꯄꯅꯦ, ꯂꯩ ꯃꯆꯥ ꯃꯆꯥ ꯑꯣꯏꯅ꯫ ꯑꯗꯒꯤꯗꯤ ꯍꯧꯖꯤꯛ ꯀꯩꯅꯣꯒꯤ ꯌꯨꯡꯕ ꯌꯥꯔꯦꯀꯣ, ꯀꯩ, ꯆꯟꯗ꯭ꯔꯃꯨꯈꯤ ꯌꯨꯡꯕ ꯌꯥꯔꯦ꯫ ꯑꯗꯒꯤ ꯑꯇꯩ ꯀꯩꯀꯩ ꯊꯥꯕ ꯌꯥꯔꯤ? ꯃꯊꯪ ꯑꯃꯨꯛ ꯅꯤꯡꯁꯤꯡꯉꯀꯥꯟꯗ ꯑꯃꯨꯛ ꯍꯥꯏꯔꯛꯑꯒꯦ꯫ ꯑꯗꯨꯐꯥꯎꯗꯤ ꯑꯩ ꯅꯤꯡꯁꯤꯡꯉꯦ, ꯑꯇꯩꯗꯤ ꯅꯤꯡꯁꯤꯡꯗꯔꯦ꯫ ꯗꯦꯕꯤꯀꯥ ꯑꯍꯩꯕꯝ ꯀꯣ, ꯆꯦ, ꯑꯩꯒꯤ ꯕꯣꯒꯦꯟꯕꯦꯂꯤꯌꯥꯗꯣ ꯂꯩꯗꯤ ꯁꯥꯠꯇꯦ, ꯃꯅꯥꯗꯤ ꯌꯥꯝ ꯐꯩ, ꯌꯥꯝꯅ ꯄꯥꯜꯂꯦ, ꯂꯩ ꯁꯥꯠꯅꯕ ꯀꯔꯤ ꯇꯧꯒꯅꯤ? ꯂꯩ ꯁꯥꯠꯅꯕ ꯀꯩ ꯇꯧꯒꯅꯤꯁꯦ, ꯕꯣꯒꯦꯟꯕꯦꯂꯤꯌꯥꯁꯦ ꯍꯧꯖꯤꯛ ꯍꯧꯖꯤꯛꯇꯤ ꯅꯣꯡ ꯆꯨꯕꯅꯤꯅꯅꯦ, ꯂꯩ ꯁꯥꯠꯄ ꯈꯤꯇꯪ ꯍꯟꯕꯅꯦꯕꯀꯣ, ꯍꯥꯏꯕꯗꯤ ꯅꯣꯡꯒꯤ ꯏꯁꯤꯡꯗꯨꯅ ꯇꯧꯔꯒ ꯃꯣꯏꯁꯦ ꯃꯅꯥ ꯐꯍꯧꯅꯕ, ꯆꯥꯎꯈꯠꯅꯕꯒꯤ ꯇꯥꯏꯃꯤꯡꯅꯦ ꯍꯧꯖꯤꯛꯁꯦ꯫ ꯑꯗꯣ ꯂꯩꯔꯤꯕ ꯂꯩꯗꯣ ꯀꯃꯥꯏꯅ ꯂꯩ ꯁꯥꯠꯅꯕꯒꯤ ꯐꯣꯔꯁ ꯇꯧꯒꯗꯒꯦ ꯍꯥꯏ ꯇꯥꯔꯗꯤ, ꯕꯣꯒꯦꯟꯕꯦꯂꯤꯌꯥꯁꯤꯗꯤ ꯏꯁꯤꯡ ꯌꯥꯝꯅ ꯆꯥꯏꯔꯤꯈꯩ ꯂꯩ ꯁꯥꯠꯂꯣꯏꯕ ꯃꯥꯗꯤ꯫ ꯏꯁꯤꯡ ꯆꯥꯏꯕꯁꯦ, ꯍꯥꯏꯕꯗꯤ ꯃꯈꯣꯡꯁꯦ ꯀꯪꯕ ꯉꯥꯏꯕ ꯍꯥꯏꯇꯥꯔꯦ, ꯃꯅꯥꯁꯦ ꯈꯨꯏꯔꯕ ꯉꯥꯏꯔꯀꯥꯟꯗ ꯏꯁꯤꯡꯁꯦ ꯆꯥꯏꯕꯤꯕ, ꯑꯗꯨꯝ ꯀꯥꯟꯗꯗ ꯃꯥꯁꯦ ꯂꯩ ꯁꯥꯠꯂꯛꯀꯅꯦꯕ꯫ ꯑꯩꯁꯨ ꯃꯁꯥꯁꯦ ꯄꯤꯛꯄꯅꯤꯅ ꯆꯥꯎꯍꯟꯒꯦꯅ ꯑꯩꯁꯦ ꯏꯁꯤꯡ ꯈꯔ ꯑꯗꯨꯝ ꯆꯥꯏꯔꯦꯕ, ꯑꯗꯨꯅ ꯃꯁꯥ ꯃꯅꯥ ꯐꯔꯤꯁꯦ꯫ ꯑꯗꯣ ꯂꯩ ꯃꯅꯥ ꯌꯥꯝ ꯐꯕꯗꯣ, ꯑꯗꯨꯗꯣ ꯃꯇꯣꯟ ꯃꯇꯣꯟꯗꯣ ꯈꯔ ꯈꯔ ꯀꯛꯊꯠꯄꯤꯔꯦꯗꯅꯀꯣ, ꯀꯛꯊꯠꯄꯤꯔꯣ꯫ ꯑꯗꯨꯒ ꯃꯅꯥꯈꯩꯁꯦ ꯂꯣꯏ ꯂꯧꯊꯣꯛꯄꯤꯕ ꯁꯨꯃꯥꯏꯅ꯫ ꯑꯩꯒꯤꯁꯨ ꯇꯨ ꯑꯩꯅ ꯁꯤꯗ ꯃꯇꯣꯟ ꯀꯛꯏꯁꯦ ꯁꯨꯃꯥꯏꯅ꯫ ꯁꯨꯃꯥꯏꯅ ꯀꯛꯊꯠꯄꯤꯔꯣꯕ꯫ ꯌꯥꯝꯅꯗꯤ ꯅꯠꯇꯦꯀꯣ, ꯃꯇꯣꯟ ꯃꯇꯣꯟꯗꯣ ꯀꯛꯊꯠꯄꯤꯔꯣꯕ꯫ ꯁꯝꯅ ꯍꯥꯏꯔꯕꯗ ꯂꯩ ꯃꯔꯨ ꯀꯣꯛꯎ ꯍꯥꯏꯕꯅꯤꯅꯦ꯫ ꯃꯔꯨ ꯀꯣꯛꯊꯣꯛꯄꯤꯔꯣꯕ ꯂꯩꯁꯦ꯫ ꯁꯤꯁꯤꯅꯤꯀꯣ, ꯀꯃꯥꯏꯅ ꯇꯧꯗꯅ ꯂꯩ ꯃꯔꯨ ꯀꯣꯛꯀꯗꯒꯦꯗ꯫ ꯑꯩꯅ ꯍꯥꯏꯕꯗꯤ ꯏꯁꯤꯡꯁꯦ, ꯃꯈꯣꯡꯁꯦ ꯀꯪꯗ꯭ꯔꯤꯈꯩ ꯏꯁꯤꯡ ꯁꯨꯡꯆꯥꯏ ꯆꯥꯏꯕꯤꯒꯅꯨꯀꯣ꯫ ꯏꯁꯤꯡ ꯆꯥꯏꯔꯤꯈꯩ ꯃꯥꯗꯤ ꯃꯅꯥ ꯐꯔꯒ ꯂꯩ ꯁꯥꯠꯄ ꯋꯥꯠꯄꯅꯤꯀꯣ꯫ ꯑꯗꯨꯒ ꯑꯩꯁꯦ ꯍꯥꯔ ꯍꯥꯞꯇꯣꯏꯁꯦ, ꯑꯩꯁꯦ ꯃꯈꯣꯡꯁꯦ ꯃꯌꯦꯛꯀꯤꯗꯤ ꯁꯤꯒꯤ ꯀꯩꯅꯣꯁꯦ, ꯃꯥꯒꯤ ꯂꯩꯕꯥꯛꯁꯦ ꯈꯔ ꯈꯔ ꯀꯪꯉꯀꯥꯟꯗ ꯍꯥꯞꯀꯗꯧꯕꯅꯦꯕꯀꯣ꯫ ꯑꯗꯣ ꯉꯁꯤ ꯁꯤ ꯇꯥꯛꯄꯒꯤ ꯑꯣꯏꯅ ꯑꯩ ꯁꯤ ꯑꯗꯨꯝ ꯍꯥꯞꯄꯒꯦꯕꯀꯣ꯫ ꯄꯨꯊꯣꯛꯄꯤꯔꯅꯤ ꯃꯔꯥꯁꯦ꯫ ꯁꯤ ꯕꯔꯃꯤ ꯀꯝꯄꯣꯁ ꯅꯠꯇ꯭ꯔꯒ ꯑꯦꯅꯤ ꯀꯝꯄꯣꯁ ꯑꯃ ꯍꯦꯛꯇ ꯌꯨꯝꯗ ꯁꯦꯝꯕ ꯑꯣꯏꯔꯁꯨ ꯌꯥꯏ, ꯅꯠꯇ꯭ꯔꯒ ꯁꯟꯊꯤ ꯀꯝꯄꯣꯁ ꯑꯣꯏꯔꯁꯨ ꯌꯥꯏꯀꯣ꯫ ꯁꯤꯁꯦ ꯈꯨꯖꯣꯛꯃꯨꯛꯇꯪ ꯂꯧꯕꯤꯔꯦꯗꯅ, ꯑꯗꯩꯗꯤ ꯁꯤꯒꯤ ꯏꯞꯁꯝ ꯁꯣꯜꯠꯁꯦ ꯆꯥꯃꯁ ꯇꯪꯈꯥꯏ ꯑꯃ, ꯏꯞꯁꯝ ꯁꯣꯜꯠꯅꯤꯀꯣ, ꯃꯦꯒꯅꯦꯁꯤꯌꯝ ꯁꯜꯐꯦꯠꯇꯣ, ꯄꯣꯇꯥꯁ ꯆꯥꯃꯁ ꯑꯃ, ꯑꯗꯩꯗꯤ DAP ꯃꯔꯨ 20ꯃꯨꯛꯇꯪꯅꯤꯀꯣ ꯑꯩꯅ ꯍꯥꯞꯄꯤꯁꯦ꯫ ꯁꯨꯄꯔ ꯐꯣꯁꯐꯦꯠꯅꯦ꯫ ꯁꯨꯄꯔ ꯐꯣꯁꯐꯦꯠꯁꯦ ꯂꯩꯇꯦ ꯍꯥꯏꯔꯒꯅ ꯕꯣꯟ ꯃꯤꯜ ꯍꯥꯞꯄꯁꯨ ꯌꯥꯏ, ꯅꯠꯇ꯭ꯔꯒꯅ ꯉꯁꯥꯏꯒꯤ ꯔꯣꯛ ꯐꯣꯁꯐꯦꯠ ꯀꯥꯏꯅꯒ ꯑꯣꯟꯂꯥꯏꯟꯗ ꯐꯪꯕꯅꯦ, ꯑꯗꯨ ꯑꯣꯏꯅ ꯍꯥꯞꯄꯤꯔꯁꯨ ꯌꯥꯏ꯫ ꯁꯤ ꯇꯣꯠꯁꯟꯕꯤꯔꯦꯗꯅ꯫ ꯑꯗꯨ ꯃꯈꯣꯡꯗ ꯆꯥꯏꯕꯤꯌꯨ꯫ ꯍꯨꯝꯖꯤꯟꯕꯤꯔꯣ꯫ ꯁꯤ ꯊꯥ ꯑꯃꯒꯤ ꯃꯅꯨꯡꯗ ꯑꯃꯨꯛ ꯑꯗꯨꯒ ꯁꯤ ꯏꯁꯤꯡ ꯆꯥꯏꯁꯟꯕꯤꯔꯣ꯫ ꯍꯧꯖꯤꯛ ꯆꯥꯏꯈꯤꯕ ꯏꯁꯤꯡꯁꯤꯅ ꯀꯪꯗ꯭ꯔꯤꯕꯣꯛ, ꯃꯈꯣꯡꯁꯦ ꯀꯪꯗ꯭ꯔꯤꯕꯣꯛ ꯏꯁꯤꯡ ꯑꯃꯨꯛ ꯍꯟꯅ ꯆꯥꯏꯕꯤꯔꯨꯅꯣꯕ꯫ ꯑꯗꯨꯒ ꯃꯇꯣꯟ ꯆꯣꯡꯉꯛꯄ ꯉꯥꯏꯕꯤꯔꯣꯕ꯫ ꯊꯥ 2 ꯅꯠꯇ꯭ꯔꯒ 3 ꯃꯅꯨꯡꯗ ꯑꯗꯨꯝ ꯂꯩ ꯁꯥꯠꯂꯛꯀꯅꯤꯀꯣ ꯁꯤꯁꯦ꯫ ꯑꯗꯨꯃꯥꯏꯅ꯫ ꯍꯧꯖꯤꯛꯀꯤ ꯍꯥꯞꯄꯤꯕ ꯍꯥꯔꯗꯣ ꯑꯩꯅ ꯇ꯭ꯔꯤꯠꯃꯦꯟ ꯇꯧꯔꯤꯁꯦ ꯁꯨꯃꯥꯏꯅ ꯑꯝꯇꯪ ꯇꯧꯕꯤꯔꯣ꯫ ꯁꯤꯗꯩꯁꯤꯗ ꯉꯁꯥꯏꯒꯤ ꯕꯣꯒꯦꯟꯕꯦꯂꯤꯌꯥꯒꯤ ꯚꯦꯔꯥꯏꯇꯤꯗꯨꯒꯤ ꯃꯇꯨꯡ ꯏꯟꯅ ꯁꯨꯡꯁꯥꯠ ꯁꯥꯠꯇ꯭ꯔꯦ, ꯊꯥ 2-3ꯁꯦ ꯁꯨꯡꯁꯥꯠ ꯁꯥꯠꯇ꯭ꯔꯦ ꯈꯜꯂꯁꯦꯕ ꯀꯣ꯫ ꯑꯗꯨ ꯑꯣꯏꯇꯥꯔꯗꯤ ꯁꯤꯒꯤ ꯃꯤꯔꯥꯀꯨꯂꯦꯟꯁꯦ ꯄ꯭ꯂꯥꯟ ꯒ꯭ꯔꯣꯠ ꯔꯤꯒꯨꯂꯦꯇꯔꯅꯤꯀꯣ꯫ ꯁꯤ ꯊꯥ ꯑꯃꯗ ꯑꯃꯨꯛꯇꯪ ꯑꯃꯨꯛꯇꯪ ꯀꯥꯞꯄꯒ ꯁꯤꯁꯤꯅ ꯂꯥꯁ ꯑꯣꯞꯁꯟꯗ ꯊꯝꯕꯤꯔꯣ꯫ ꯁꯤꯁꯦ, ꯁꯤ ꯀꯥꯞꯄꯒ ꯑꯝꯇꯪ ꯌꯦꯡ ꯇꯥꯔꯦ꯫ ꯑꯗꯨꯗꯩꯗ ꯁꯥꯠꯂꯛꯇ ꯇꯥꯔꯗꯤ ꯂꯩꯗꯣ, ꯍꯥꯏꯕꯗꯤ ꯌꯥꯝ ꯆꯥꯎꯕ ꯄꯥꯝꯕꯤ ꯑꯣꯏꯔꯝꯃꯅꯤ, ꯒꯝꯂꯥꯗ ꯊꯥꯕ ꯑꯣꯏꯔꯒꯗꯤꯀꯣ꯫ ꯑꯗꯨꯝ ꯁꯥꯠꯄꯅꯤꯗ꯫ ꯌꯥꯔꯦ꯫ ꯍꯥꯏꯔꯣ꯫ ꯌꯨꯇ꯭ꯌꯨꯕꯔ ꯑꯃ ꯂꯩꯌꯦꯕ, ꯑꯗꯨ ꯃꯃꯤꯡꯗꯣ ꯄꯜꯂꯛꯑꯅꯣꯕ꯫ ꯏꯟꯗꯤꯌꯥꯒꯤ ꯃꯥꯏꯁꯦ ꯒꯥꯔꯗꯦꯅꯔꯅꯦꯕꯀꯣ꯫ ꯄ꯭ꯔꯣꯐꯦꯁꯅꯦꯜ ꯒꯥꯔꯗꯦꯅꯔ ꯐꯥꯎꯋꯦꯕ ꯃꯥꯁꯦ꯫ ꯍꯥꯏꯗꯤ ꯃꯥꯅ ꯇꯧꯕꯩꯁꯦ ꯀꯝꯄꯣꯁ ꯉꯥꯛꯇꯅꯤꯀꯣ, ꯀꯦꯃꯤꯀꯦꯜ ꯑꯃꯠꯇꯕꯨꯗꯤ ꯁꯤꯖꯤꯟꯅꯗꯦ꯫ ꯑꯗꯨꯒ ꯌꯥꯝꯅꯁꯨ ꯍꯩꯌꯦꯀꯣ ꯃꯥꯅ ꯇꯧꯕꯁꯦ꯫ ꯑꯗꯨꯒ ꯃꯥꯅ ꯍꯥꯏꯁꯦ, ꯍꯥꯏꯕꯗꯤ ꯚꯤꯌꯨꯋꯔ ꯑꯃꯅ ꯃꯉꯣꯟꯗ ꯍꯪꯉꯦꯕꯀꯣ, ꯒ꯭ꯂꯣꯞ ꯎꯞꯄꯨ ꯌꯥꯗ꯭ꯔꯥ, ꯑꯗꯨ ꯑꯗꯥ, ꯍꯥꯏꯗꯤ, ꯍꯥꯏꯗꯤ ꯀꯃꯦꯟ ꯄꯤꯔꯛꯄꯗꯨꯅꯦꯕ꯫ ꯍꯥꯏꯕꯗꯤ ꯂꯥꯏꯐ ꯊꯣꯛꯄꯗꯣ꯫ ꯑꯗꯨꯗꯩꯗ ꯃꯥꯅ ꯈꯨꯝꯃꯛꯏꯁꯦꯀꯣ, "ꯍꯣꯏ, ꯀꯩꯁꯨ ꯀꯥꯏꯗꯦ, ꯌꯨꯝꯗ ꯒꯝꯂꯥ ꯑꯃꯅꯤ ꯊꯥꯔꯒ ꯒ꯭ꯂꯣꯞꯀ ꯎꯞꯇꯅ ꯀꯥꯇꯤꯒꯗꯣ ꯏꯁꯄ꯭ꯔꯤꯠꯅꯒ ꯆꯥꯝꯊꯣꯛꯇꯅ, ꯑꯗꯩꯗꯤ ꯀꯩꯅꯣ ꯇꯧꯔꯤꯗꯣ, ꯌꯥꯝꯅꯕꯨꯗꯤ ꯆꯦꯛꯁꯤꯟꯕ ꯐꯈ꯭ꯔꯦ꯫ ꯑꯗꯨ ꯑꯣꯏꯇꯥꯔꯁꯨ ꯉꯁꯤꯐꯥꯎꯗꯤ ꯏꯟꯗꯤꯌꯥꯒꯤ ꯐꯥꯔꯃꯔ ꯃꯌꯥꯝ ꯑꯃꯅ, ꯑꯗꯩ ꯂꯧꯕꯨꯛꯇ ꯇꯧꯔꯤꯕ ꯃꯌꯥꯝ, ꯑꯗꯩ ꯑꯗꯨ ꯃꯌꯥꯝꯗꯣ ꯅꯣꯡꯃꯇ ꯒ꯭ꯂꯣꯞ ꯎꯞꯄꯁꯨ ꯅꯠꯇꯦꯅ, ꯑꯗꯣ ꯚꯥꯏꯔꯁ ꯆꯪꯉꯒ ꯕꯦꯛꯇꯦꯔꯤꯌꯥ ꯆꯪꯉꯒ ꯁꯤꯔꯗꯤ ꯑꯝꯇ ꯇꯥꯗꯦꯗꯅ꯫" ꯑꯗꯨꯗꯩꯗ ꯍꯥꯏꯕꯗꯤ ꯁꯨꯅꯤꯡꯗꯕ ꯃꯤꯒꯤ ꯊꯕꯛꯅꯦ ꯍꯥꯏꯔꯛꯄ ꯋꯥꯅꯤ꯫ ꯍꯥꯏꯗꯤ ꯁꯨꯅꯤꯡꯗꯕ ꯃꯤꯒꯤ ꯊꯕꯛꯅꯦ ꯃꯤꯟꯁ? ꯍꯥꯏꯕꯗꯤ ꯊꯕꯛꯇꯨꯅ ꯃꯥꯌꯣꯛꯅꯗꯕꯤꯗ, ꯍꯥꯏꯕꯗꯤ, ꯑꯣꯀꯦ꯫ ꯑꯁ, ꯑꯗꯨꯒꯨꯝꯕꯗ ꯌꯥꯝꯅ ꯀꯩꯅꯣ ꯇꯧꯕꯗꯣ, ꯍꯥꯏꯕꯗꯤ ꯃꯥꯅ ꯅꯣꯛꯅꯔꯨꯕꯩ ꯋꯥꯗꯤ ꯅꯠꯇꯦꯀꯣ, ꯑꯗꯨ ꯍꯥꯏꯗꯤ ꯑꯣꯏꯇꯥꯔꯁꯨ ꯐꯥꯔꯃꯔ ꯅꯣꯛꯅꯕꯒꯤ ꯋꯥ ꯅꯠꯇꯦꯕ꯫ ꯉꯁꯥꯏꯒꯤ ꯇꯧꯔꯤꯕꯗꯣ ꯅꯣꯛꯅꯔꯨꯕꯩ ꯋꯥꯗꯤ ꯅꯠꯇꯦ, ꯑꯗꯨ ꯑꯣꯏꯇꯥꯔꯁꯨ ꯃꯥꯏ ꯈꯨꯍꯥꯏꯗꯣ ꯌꯥꯝ ꯄꯣꯁ ꯇꯥꯕ ꯍꯥꯏꯇꯥꯔꯦ꯫ ꯁꯤꯗꯩꯁꯦ ꯍꯥꯏꯗꯤ ꯐꯥꯔꯃꯔ ꯅꯣꯛꯅꯕꯒꯤ ꯋꯥ ꯅꯠꯇꯦꯀꯣ꯫ ꯀꯔꯤ ꯍꯥꯏꯗꯣꯏꯅꯣ ꯈꯪꯗ꯭ꯔꯦ꯫ ꯃꯥꯒꯤ ꯉꯁꯥꯏꯒꯤ ꯊꯕꯛꯇꯨꯗ ꯍꯦꯟꯅ ꯃꯥꯏꯄꯨꯗꯕꯤꯗ ꯒ꯭ꯂꯣꯞ ꯎꯞꯇꯅ꯫ ꯍꯥꯏ, ꯃꯗꯨꯗꯅ ꯍꯦꯟꯅ ꯏꯝꯄꯣꯔꯇꯦꯟꯁ ꯄꯤ ꯂꯩꯔꯦ ꯍꯥꯏꯕꯒꯤ ꯋꯥꯅꯦꯕ꯫ ꯑꯗꯨꯅꯦꯕ꯫ ꯑꯗꯨꯅ ꯍꯧꯖꯤꯛ ꯂꯩ ꯂꯨꯡ ꯃꯔꯨ ꯀꯣꯛꯊꯈ꯭ꯔꯦ ꯍꯧꯖꯤꯛ꯫ ꯁꯦ꯫ ꯁꯤꯗꯩꯁꯦ ꯑꯩ ꯍꯧꯖꯤꯛꯇꯕꯨ ꯁꯤꯒꯤ ꯀꯦꯃꯦꯔꯥꯁꯤꯗ ꯑꯣꯐ ꯊꯝꯃꯀꯥꯟꯗ ꯋꯥꯔꯤ ꯁꯥꯟꯅꯔꯝꯃꯤꯅꯤ꯫ ꯍꯥꯏꯗꯤ ꯃꯤꯒꯤꯗꯤ ꯑꯁꯣꯝ ꯀꯣꯔꯤꯌꯥꯔꯣꯝꯒꯤ ꯑꯣꯏꯔꯣꯀꯣ, ꯑꯩꯅ ꯎꯕ ꯀꯥꯟꯗ ꯖꯄꯥꯅꯤꯁ, ꯑꯗꯩ ꯆꯥꯏꯅꯤꯁꯀꯤꯁꯨ ꯑꯣꯏꯔꯣ, ꯑꯩꯈꯣꯏꯅꯒ ꯍꯥꯏꯗꯤ ꯌꯦꯡꯕ ꯀꯥꯟꯗ ꯍꯥꯏꯗꯤ ꯂꯋꯥꯏ ꯊꯋꯥꯏ ꯑꯣꯏꯒꯦꯔꯥ, ꯃꯣꯏꯒꯤ ꯍꯥꯏꯗꯤ ꯒ꯭ꯂꯣꯞ ꯑꯃ ꯁꯤꯖꯤꯟꯅꯕꯤ ꯆꯥꯕꯤ ꯊꯛꯄꯤꯗ ꯑꯩꯈꯣꯏ ꯈꯨꯠꯇ ꯆꯨꯗꯅꯕ, ꯍꯥꯏꯗꯤ ꯃꯣꯏꯗꯤ ꯍꯦꯛꯇ ꯎꯞꯄꯤꯗꯅꯀꯣ꯫ ꯃꯣꯏꯗꯣ ꯃꯣꯏꯒꯤ ꯀꯜꯆꯔꯗ ꯍꯥꯏꯒꯗ꯭ꯔꯥ, ꯃꯣꯏꯒꯤ ꯁꯣꯁꯥꯏꯇꯤꯗ ꯍꯥꯏꯒꯗ꯭ꯔꯥ, ꯃꯗꯨꯒꯤ ꯍꯥꯏꯖꯤꯟ ꯑꯣꯏꯕꯒꯤ, ꯑꯗꯩ ꯂꯨꯕ ꯅꯥꯟꯕꯒꯤ ꯄꯣꯠꯇꯣ ꯃꯣꯏꯗꯤ ꯑꯗꯨꯝ ꯄꯤꯛꯏꯉꯩꯗꯒꯤ ꯇꯧꯔꯛꯄꯗꯨꯅ ꯃꯣꯏꯒꯤ ꯀꯜꯆꯔ, ꯑꯗꯩ ꯃꯣꯏꯒꯤ ꯁꯣꯁꯥꯏꯇꯤꯗ ꯔꯤꯐ꯭ꯂꯦꯛ ꯇꯧꯔꯛꯄꯗꯨꯅ ꯑꯗꯨꯝ ꯆꯠꯅꯔꯤꯅꯦꯕꯀꯣ꯫ ꯑꯩꯈꯣꯏꯒꯤ ꯃꯅꯤꯄꯨꯔ, ꯑꯩꯈꯣꯏ ꯁ꯭ꯋꯥꯏꯗꯤ ꯀꯌꯥ ꯆꯠꯅꯗꯦꯗꯅ꯫ ꯁꯝꯅ ꯍꯥꯏꯔꯕꯗ ꯑꯩꯅ ꯍꯥꯏꯁꯤꯅꯤꯅꯦ, ꯎꯁꯣꯞ ꯃꯦꯂꯥ ꯇꯧꯕ ꯀꯥꯟꯗ ꯈꯨꯠ ꯐꯖꯅ ꯁꯦꯡꯅ ꯑꯅꯝꯕꯅ ꯑꯝꯇ ꯍꯥꯝꯃꯒ ꯆꯪꯅꯗꯦ꯫ ꯉꯥꯏꯍꯥꯛ ꯆꯦꯟꯁꯤꯟꯅꯔꯒ ꯂꯩꯔꯤꯕ ꯕꯣꯇꯜꯗꯨꯅ ꯈꯨꯠ ꯈꯔ ꯍꯥꯝꯃꯦ꯫ ꯆꯥꯕ ꯂꯣꯏꯔꯀꯥꯟꯗꯗꯤ ꯑꯩꯈꯣꯏ ꯈꯨꯠꯇ ꯆꯨꯔꯤꯕ ꯃꯆꯨ ꯃꯔꯥꯡꯗꯣ ꯀꯣꯛꯅꯕ ꯁꯥꯄꯣꯟ, ꯍꯦꯟ ꯋꯥꯁ ꯊꯤꯟꯅꯕꯅ ꯑꯅꯝꯕ ꯉꯥꯛꯇꯅꯦꯕꯀꯣ ꯇꯧꯅꯩꯁꯦ꯫ ꯇꯧꯅꯗꯦ ꯍꯥꯏꯕꯗꯤ ꯅꯠꯇꯦꯀꯣ, ꯃꯣꯁꯂꯤ ꯍꯥꯏꯕ ꯑꯩꯅ ꯍꯥꯏꯁꯦ꯫ ꯑꯩꯒꯤꯁꯨ ꯑꯃ ꯃꯗꯨꯗ ꯑꯩꯅ ꯁꯣꯔꯠ ꯐꯤꯂꯝ ꯑꯃ ꯅꯝꯈꯤꯕꯅꯦ꯫ ꯁꯆꯤꯟ, ꯅꯪꯒꯤꯗꯣ ꯈꯪꯕ꯭ꯔꯥ? ꯆꯥꯛꯂꯨꯅ ꯃꯌꯥꯝ ꯌꯦꯡꯕꯤꯌꯨ, ꯌꯥꯎꯕꯅꯤꯀꯣ ꯁꯤꯁꯦ꯫ ꯑꯩꯅ ꯑꯍꯥꯟꯕ ꯕ꯭ꯂꯣꯛ ꯍꯧꯔꯛꯄ ꯀꯥꯟꯗ ꯊꯤꯕꯤꯌꯨ, ꯑꯩꯒꯤ ꯄ꯭ꯂꯦꯂꯤꯁꯇ ꯁꯣꯔꯠ ꯐꯤꯂꯝꯁꯦꯀꯣ, ꯆꯥꯛꯂꯨꯅ ꯑꯃ ꯌꯥꯎꯕꯅꯦꯕꯀꯣ꯫ ꯁꯤꯗ ꯕꯦꯁ ꯇꯧꯔꯒ ꯑꯩꯅ ꯀꯩꯅꯣ ꯇꯧꯈꯤꯕ꯫ ꯑꯗꯨꯒ ꯃꯥ ꯉꯁꯥꯏꯗꯒꯤ ꯂꯨꯗꯣ ꯃꯊꯟꯇ ꯋꯥꯔꯦ ꯍꯥꯏꯁꯦ꯫ ꯁꯤ ꯏꯟꯇꯔꯅꯦꯠ ꯌꯥꯗꯦ ꯍꯦꯛꯇ꯫ ꯋꯥꯏꯐꯥꯏ ꯁꯝꯗ꯭ꯔꯣ? ꯁꯝꯃꯦ, ꯑꯗꯨ ꯍꯦꯛꯇ ꯌꯥꯗꯦ, ꯀꯨꯏ ꯆꯪꯉꯦ ꯍꯥꯏꯕ ꯒꯦꯝ ꯑꯃꯗ꯫ ꯒꯦꯝ ꯑꯃꯗ? ꯋꯥꯏꯐꯥꯏꯗꯣ ꯈꯔ ꯉꯁꯤ ꯈꯔ ꯅꯨꯡꯉꯥꯏꯇꯒꯨꯝ ꯇꯧꯕꯅꯦ, ꯑꯗꯨꯅꯅꯦ꯫ ꯑꯩꯈꯣꯏ ꯅꯨꯡꯗꯥꯡꯒꯤꯗꯤ ꯇꯟ ꯈꯔ ꯆꯥꯗꯣꯔꯤꯕꯀꯣ, ꯑꯗꯨ ꯇꯟ ꯍꯧꯗꯣꯏꯒꯤ ꯇꯧꯔꯤꯌꯦ꯫ ꯄꯨꯡ 7:30 ꯇꯥꯁꯟꯈ꯭ꯔꯦ꯫ ꯊꯥꯎ ꯁꯥꯍꯜꯂꯦ, ꯆꯥꯛ ꯈꯔ ꯇꯧꯔꯦ꯫ ꯇꯟ ꯆꯥꯗꯕ ꯀꯥꯡꯕꯨꯒꯤꯅ ꯏꯆꯥꯅꯨꯄꯥꯗꯤ ꯆꯥꯛ ꯆꯥꯈ꯭ꯔꯦꯕꯀꯣ꯫ ꯑꯩꯈꯣꯏ ꯃꯥꯒꯤ ꯔꯦꯗꯤꯑꯣꯁꯦ ꯌꯥꯔꯔꯣꯏ, ꯕ꯭ꯂꯣꯛ ꯉꯝꯃꯗꯣꯏꯅꯤ ꯊꯣꯛꯂꯛꯏꯁꯦ꯫ 7:30 ꯇꯥꯕꯩ ꯄꯥꯎ ꯇꯥꯒꯦ ꯇꯧꯔꯤꯕꯀꯣ꯫ ꯃꯣꯏ ꯑꯅꯤ ꯆꯥꯛ, ꯑꯕꯨꯡ ꯇꯟ ꯆꯥꯅꯤꯡꯕ꯭ꯔꯥ? ꯆꯥꯅꯤꯡꯗꯤꯌꯦ? ꯌꯦꯔꯨꯝ ꯑꯝꯇ ꯂꯩꯍꯧꯗ꯭ꯔꯕꯣ ꯁꯤ ꯅꯪꯕꯣ? ꯌꯦꯡꯉꯣ꯫ ꯑꯗ ꯄꯥꯐꯣꯔ ꯍꯧꯕꯤꯔꯣ, ꯄꯥꯐꯣꯔ꯫ ꯆꯥꯅꯤꯡꯗ꯭ꯔꯣ? ꯆꯥꯅꯤꯡꯗꯤꯌꯦ? ꯑꯩꯈꯣꯏ ꯊꯣꯏꯕꯤꯁꯤꯗ ꯃꯥꯒꯤꯗꯤ ꯏꯁꯤꯡꯒ ꯆꯥꯛꯀ ꯇꯣ꯫ ꯑꯗꯨꯕꯨ ꯍꯥꯎꯕ꯭ꯔꯣ ꯊꯣꯏꯕꯤ? ꯍꯥꯎꯋꯦ? ꯍꯌꯦꯡꯒꯤꯗꯤ ꯅꯪ ꯌꯦꯟ ꯊꯣꯡꯕ ꯆꯥꯕ ꯌꯥꯗ꯭ꯔꯦꯀꯣ? ꯆꯤꯛꯀꯟ ꯂꯣꯂꯤꯄꯣꯞ ꯆꯥꯕ ꯌꯥꯗ꯭ꯔꯦꯀꯣ ꯑꯗꯨꯗꯤ? ꯏꯁꯤꯡꯒ ꯆꯥꯒꯗꯕ꯫ ꯇꯟꯁꯤꯗ ꯍꯧꯕ ꯂꯣꯏꯔꯦ꯫ ꯇꯤꯜꯍꯧꯒ꯫ ꯇꯤꯜꯍꯧꯗꯣ ꯌꯥꯗ꯭ꯔꯗꯤ ꯅꯪꯒꯤ? ꯍꯋꯥꯏ ꯊꯣꯡꯕꯒꯀꯣ꯫ ꯑꯗꯨꯅ ꯆꯥꯊꯣꯛꯑꯒꯦ꯫ ꯉꯁꯥꯏ ꯑꯩ ꯅꯨꯄꯤꯒ ꯏꯆꯥꯅꯨꯄꯥ ꯃꯣꯏ ꯇꯟ ꯀꯌꯥ ꯄꯥꯝꯗꯦ, ꯃꯣꯏꯅ ꯆꯥꯊꯣꯛꯈ꯭ꯔꯦ꯫ ꯆꯥꯔꯤꯕꯅꯤ꯫ ꯋꯦꯁꯀꯣ, ꯇꯟ ꯇꯔꯨꯛꯂ ꯀꯩꯅꯣ ꯆꯥꯁꯟꯈ꯭ꯔꯦ꯫ ꯍꯣꯔꯦꯟ ꯄꯣꯞꯊꯣꯔꯛꯑꯅꯤ, ꯐꯖꯔꯅꯤ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.